ꯍꯧꯖꯤꯛ ꯂꯩꯔꯤꯕ ꯃꯅꯤꯄꯨꯔꯒꯤ ꯇꯪꯗꯨ ꯂꯩꯇꯥꯗꯕ ꯐꯤꯕꯝ ꯑꯁꯤꯗ ꯃꯔꯨꯑꯣꯏꯅ ꯅꯍꯥꯁꯤꯡꯅ ꯊꯦꯡꯅꯔꯤꯕ ꯆꯩꯊꯦꯡ ꯑꯁꯤꯗꯒꯤ ꯃꯤꯀꯨꯞ ꯈꯔꯗꯪ ꯑꯣꯏꯔꯕꯁꯨ ꯅꯥꯊꯩꯗꯨꯅ ꯊꯝꯅꯕꯒꯤ ꯄꯥꯟꯗꯝꯗ Scenic Choreographers and Dancers Guild Manipurna ꯃꯍꯧꯁꯥꯒꯨꯝ ꯍꯥꯏꯅ ꯃꯤꯡꯊꯣꯟꯖꯕ ꯑꯣꯟꯂꯥꯏꯟ ꯁꯣꯂꯣ ꯑꯣꯄꯟ ꯗꯥꯟꯁ ꯀꯝꯄꯤꯇꯤꯁꯟ ꯑꯃ ꯄꯥꯡꯊꯣꯛꯆꯒꯗꯧꯔꯤ ꯍꯥꯏꯔꯤꯕ ꯀꯝꯄꯤꯇꯤꯁꯟ ꯑꯁꯤ ꯔꯥꯎꯟ 3 ꯊꯣꯛꯅ ꯈꯥꯏꯗꯣꯛꯆꯒꯅꯤ ꯑꯣꯗꯤꯁꯟ ꯁꯦꯃꯤ ꯐꯥꯏꯅꯦꯜ ꯑꯦꯟड ꯒ꯭ꯔꯥꯟꯗ ꯐꯤꯅꯥꯂꯦ ꯍꯥꯏꯔꯤꯕ ꯑꯣꯗꯤꯁꯟ ꯔꯥꯎꯟꯁꯤꯒꯤ ꯑꯣꯏꯅ 20 ꯅꯕꯦꯝꯕꯔ ꯐꯥꯎꯒꯤ ꯃꯅꯨꯡꯗ 1 ꯃꯤꯅꯤꯠꯇꯒꯤ ꯍꯦꯟꯗꯕ ꯗꯥꯟꯁ ꯚꯤꯗꯤꯑꯣ ꯊꯥꯖꯟꯕꯤꯔꯛꯀꯗꯕꯅꯤ ꯑꯗꯣꯝꯅ ꯊꯥꯖꯟꯕꯤꯔꯛꯀꯗꯧꯔꯤꯕ ꯃꯤꯅꯤꯠ ꯑꯃ ꯁꯥꯡꯕ ꯑꯗꯣꯝꯒꯤ ꯗꯥꯟꯁꯀꯤ ꯚꯤꯗꯤꯑꯣ ꯑꯗꯨ ꯂꯦꯟꯗꯁ꯭ꯀꯦꯞ ꯃꯣꯗꯇ ꯅꯝꯕꯤꯔꯒ ꯑꯟꯀꯠ ꯑꯃꯗꯤ एडिट अमा फावो तौदना डॉक्यूमेंट फाइल थाबिरकनी मरम असिना डांस पु पाम्बिबा नुसिबिबा सिंगना अवाबदगी ngahakhtang orabasu nathaibiदुना सरुक याबियो कंपटीशन असे सोयना सरुक याबियो कंपटीशन असे मैम सुसे सोयदना सरुक याबियो